ꯍꯥꯏ ꯒꯥꯏꯁ, ꯃꯌꯥꯝ ꯅꯨꯡꯉꯥꯏꯕꯤꯀꯣ? ꯑꯩꯁꯨ ꯅꯨꯡꯉꯥꯏꯖꯩ꯫ ꯑꯗꯣ ꯃꯌꯥꯝ, ꯉꯁꯤꯒꯤ ꯚꯤꯗꯤꯑꯣꯁꯦ ꯃꯌꯥꯝ ꯀ꯭ꯂꯥꯁ 3ꯅꯦꯕꯀꯣ꯫ ꯑꯗꯣ ꯃꯌꯥꯝ, ꯀ꯭ꯂꯥꯁ 3 ꯑꯣꯏꯇꯥꯔꯗꯤ ꯃꯌꯥꯝ ꯀꯣꯛ ꯉꯥꯎꯅꯅꯤ, ꯑꯅꯧꯕ ꯁꯕꯁꯀ꯭ꯔꯥꯏꯕꯔ ꯑꯣꯏꯇꯥꯔꯗꯤ꯫ ꯃꯌꯥꯝ, ꯉꯁꯤꯒꯤ ꯚꯤꯗꯤꯑꯣꯁꯦ ꯑꯦꯗꯣꯕ ꯄ꯭ꯔꯤꯃꯤꯌꯔ ꯄ꯭ꯔꯣ CCꯒꯤ ꯚꯤꯗꯤꯑꯣ ꯑꯦꯗꯤꯇꯤꯡꯒꯤ ꯀ꯭ꯂꯥꯁ 3ꯅꯤ꯫ ꯑꯗꯣ 3ꯅꯤ ꯍꯥꯏꯁꯦ ꯃꯃꯥꯡ ꯀ꯭ꯂꯥꯁ 1, 2 ꯂꯩꯈ꯭ꯔꯦ꯫ ꯑꯗꯣ ꯃꯌꯥꯝ, ꯉꯁꯤꯁꯦ ꯀ꯭ꯂꯥꯁ 3ꯅꯤ ꯍꯥꯏꯖꯕꯅꯤ꯫ ꯑꯗꯣ ꯃꯌꯥꯝ, ꯑꯅꯧꯕ ꯚꯤꯗꯤꯑꯣ ꯌꯦꯡꯕꯤꯕ ꯑꯣꯏꯇꯥꯔꯗꯤ ꯀꯣꯛ ꯉꯥꯎꯗꯅꯕ ꯑꯃꯨꯛ ꯔꯤꯄꯤꯠ ꯇꯧꯖꯕꯅꯦ꯫ ꯑꯗꯣ ꯃꯌꯥꯝ, ꯚꯤꯗꯤꯑꯣꯁꯤꯒꯤ ꯃꯇꯥꯡꯗ ꯈꯤꯇꯪ ꯑꯦꯛꯁꯄ꯭ꯂꯦꯟ ꯇꯧꯖꯒꯦ꯫ 1, 2 ꯄꯣꯏꯟ ꯂꯩ꯫ 1, 2ꯁꯦ, 1ꯅ ꯁꯤꯀ꯭ꯋꯦꯟꯁꯅꯤ, 2ꯅ ꯇꯥꯏꯝꯂꯥꯏꯟ ꯑꯣꯏꯗꯣꯏꯅꯦꯕꯀꯣ꯫ ꯑꯗꯣ ꯃꯌꯥꯝ, ꯚꯤꯗꯤꯑꯣꯁꯦ ꯑꯩ ꯑꯦꯛꯁꯄ꯭ꯂꯦꯟ ꯇꯧꯕ ꯍꯧꯖꯔꯛꯑꯅꯤ꯫ ꯑꯗꯣ ꯃꯌꯥꯝ, ꯄꯣꯏꯟ ꯅꯝꯕꯔ 1ꯒꯤ ꯁꯤꯀ꯭ꯋꯦꯟꯁ ꯈꯤꯇꯪ ꯑꯦꯛꯁꯄ꯭ꯂꯦꯟ ꯇꯧꯖꯒꯦ꯫ ꯁꯤꯀ꯭ꯋꯦꯟꯁ ꯍꯥꯏꯁꯤꯅ ꯑꯦꯗꯤꯇꯤꯡ ꯇꯧꯅꯕ ꯂꯝꯕꯤ ꯍꯥꯏꯇꯥꯔꯦ꯫ ꯄ꯭ꯔꯃꯥꯟ ꯑꯣꯏꯅ ꯍꯥꯏꯔꯕꯗ, ꯇ꯭ꯔꯦꯟ ꯑꯃꯅ ꯆꯦꯟꯕ ꯍꯥꯏꯁꯤ ꯇ꯭ꯔꯦꯟꯒꯤ ꯂꯝꯕꯤ ꯂꯩꯕꯒꯨꯝ ꯑꯦꯗꯤꯇꯤꯡꯒꯤꯁꯨ ꯂꯝꯕꯤꯅꯤ ꯁꯤꯀ꯭ꯋꯦꯟꯁꯁꯦ꯫ ꯑꯗꯣ ꯃꯌꯥꯝ, ꯄꯣꯏꯟ ꯅꯝꯕꯔ 2ꯗ ꯂꯥꯛꯆꯒꯦ꯫ ꯄꯣꯏꯟ ꯅꯝꯕꯔ 2ꯁꯤ ꯑꯇꯩ ꯀꯩꯁꯨ ꯅꯠꯇꯦ, ꯇꯥꯏꯝꯂꯥꯏꯟ ꯉꯁꯥꯏ ꯍꯥꯏꯖꯈ꯭ꯔꯦꯀꯣ꯫ ꯇꯥꯏꯝꯂꯥꯏꯟ ꯑꯁꯤ ꯀꯔꯤꯅꯣ ꯍꯥꯏꯕꯗꯨꯅꯤ꯫ ꯇꯥꯏꯝꯂꯥꯏꯟ ꯑꯁꯤ ꯑꯩꯈꯣꯏꯅ ꯀꯥꯞꯂꯨꯕ ꯐꯨꯇꯦꯖ ꯃꯌꯥꯝ ꯄꯔꯦꯡ ꯅꯥꯏꯅ ꯍꯥꯞꯄꯤꯕ ꯃꯐꯝꯗꯨꯕꯨ ꯇꯥꯏꯝꯂꯥꯏꯟ ꯀꯧꯏ꯫ ꯑꯗꯣ ꯃꯌꯥꯝ, ꯚꯤꯗꯤꯑꯣꯁꯦ ꯑꯩ ꯁꯨꯝ ꯎꯠꯂꯛꯑꯦ, ꯃꯃꯥꯡ ꯆꯠꯂꯒ ꯑꯩ ꯑꯦꯛꯁꯄ꯭ꯂꯦꯟ ꯇꯧꯖꯔꯒꯦ꯫ ꯑꯅꯧꯕ ꯕꯤꯒꯤꯅꯔ ꯀꯥꯡꯕꯨꯅꯗꯤ ꯈꯤꯇꯪ ꯒ꯭ꯌꯥꯟ ꯇꯥꯍꯧꯗ꯭ꯔꯒꯗꯤ ꯑꯃꯨꯛ ꯀꯟꯐ꯭ꯌꯨꯖꯤꯡ ꯆꯠꯀꯅꯦꯕ꯫ ꯑꯗꯨꯅ ꯁꯤ ꯀꯦꯟꯁꯦꯜ ꯇꯧꯊꯣꯛꯈ꯭ꯔꯒꯦ꯫ ꯑꯗꯨꯒ ꯁꯤꯗ ꯐꯥꯏꯜꯗ ꯆꯪꯕꯤꯔꯣ꯫ ꯁꯤꯒꯤ ꯅ꯭ꯌꯨꯗ ꯆꯠꯂꯣ꯫ ꯄ꯭ꯔꯣꯖꯦꯛꯀꯤ ꯃꯈꯥꯗ ꯇꯤꯝ ꯄ꯭ꯔꯣꯖꯦꯛ ꯑꯃ ꯂꯩꯔꯝꯅꯤ꯫ ꯇꯤꯝ ꯄ꯭ꯔꯣꯖꯦꯛꯀꯤ ꯃꯈꯥꯗ ꯁꯤꯀ꯭ꯋꯦꯟꯁ ꯍꯥꯏꯅ ꯂꯩꯔꯝꯃꯅꯤ꯫ ꯁꯤꯀ꯭ꯋꯦꯟꯁꯇꯨꯗ ꯑꯩꯈꯣꯏꯗꯤ ꯇꯁꯦꯡꯅ ꯁꯤꯒꯤ ꯑꯦꯔꯤ ꯀꯦꯃꯦꯔꯥꯁꯦ ꯈꯟꯕ ꯌꯥꯏꯑꯕꯀꯣ꯫ ꯁꯤ, ꯑꯗꯨ ꯁꯤꯁꯦ ꯊꯣꯏꯗꯣꯛꯅ ꯀꯩꯁꯨ ꯗꯔꯀꯥꯔꯗꯤ ꯂꯩꯇꯦ꯫ ꯑꯩꯈꯣꯏ ꯃꯅꯤꯄꯨꯔꯗ ꯁꯤ ꯀꯌꯥ ꯀꯥꯞꯁꯨ ꯀꯥꯞꯅꯗꯦ, ꯄ꯭ꯂꯁ ꯑꯗꯨꯒꯤ ꯃꯊꯛꯇ ꯀꯌꯥ ꯂꯩꯁꯨ ꯂꯩ, ꯁꯤꯅꯁꯨ ꯁꯤꯖꯤꯟꯅꯗꯦ, ꯑꯩꯁꯨ ꯁꯤꯖꯤꯟꯅꯗꯦꯕ꯫ ꯑꯩꯒꯤ ꯈꯪꯕꯗꯪ ꯇꯥꯛꯀꯦ, ꯃꯌꯥꯝꯒꯤ ꯈꯪꯕꯗꯨꯗꯤ ꯇꯁꯦꯡꯅ ꯑꯗꯨꯝ ꯃꯌꯥꯝ ꯃꯌꯥꯝ ꯂꯩꯔꯦ ꯑꯗꯨꯗꯤꯀꯣ꯫ ꯑꯗꯣ ꯑꯩ ꯈꯪꯖꯕꯗꯪ ꯁꯤꯌꯔ ꯇꯧꯖꯒꯦ꯫ ꯇꯁꯦꯡꯅ ꯍꯥꯏꯔꯕꯗ DSLR ꯀꯣ, ꯁꯤꯒꯤ DSLRꯁꯤꯅ ꯑꯩꯈꯣꯏꯅ ꯃꯌꯥꯝ ꯄꯥꯏꯅꯩꯁꯦ꯫ ꯑꯗꯨꯒ ꯑꯇꯣꯞꯄ ꯀꯦꯃꯦꯔꯥ ꯃꯌꯥꯝ ꯂꯥꯛꯑꯦ, ꯑꯗꯨꯕꯨ ꯍꯧꯖꯤꯛꯀꯥꯟ ꯀꯌꯥꯗꯤ ꯄꯥꯏꯅꯗ꯭ꯔꯦ꯫ ꯇꯁꯦꯡꯅ ꯍꯥꯏꯔꯕꯗ ꯄꯥꯏꯅꯔꯤꯁꯤꯅ ꯄ꯭ꯔꯦꯁ ꯅꯨꯡ ꯑꯗꯨꯝ ꯃꯌꯥꯝ ꯃꯌꯥꯝ ꯂꯩꯈ꯭ꯔꯦꯀꯣ꯫ ꯑꯗꯨꯒꯤ DSLRꯒꯤ ꯃꯇꯥꯡꯅꯤ꯫ DSLRꯒꯤꯗ ꯂꯥꯛꯀꯦ꯫ 25 ꯐ꯭ꯔꯦꯝꯗ ꯈꯟꯕꯤꯔꯅꯤ, ꯅꯍꯥꯟꯁꯨ ꯑꯩꯅ ꯍꯥꯏꯖꯈ꯭ꯔꯦꯀꯣ, 25ꯇ ꯀꯥꯞꯄꯕ ꯄꯣꯠꯅꯤ꯫ ꯑꯗꯨ ꯑꯣꯏꯇꯥꯔꯁꯨ 25ꯁꯦ ꯁꯤ ꯑꯣꯀꯦ ꯇꯧꯕꯤꯔ ꯂꯣꯏꯔꯦ, ꯁꯨꯃꯥꯏꯅ ꯂꯥꯛꯈ꯭ꯔꯅꯦꯕ꯫ ꯑꯗꯨꯒ ꯑꯩꯅ ꯇꯧꯖꯕ ꯐꯨꯇꯦꯖꯇꯣ ꯊꯥꯡꯖꯜꯂꯛꯀꯗꯣꯏꯅꯦꯕ꯫ ꯁꯣꯝꯗ ꯁꯨꯃꯥꯏꯅ ꯀꯥꯏ ꯂꯩꯈ꯭ꯔꯦ ꯑꯩꯒꯤ ꯐꯨꯇꯦꯖꯇꯣ? ꯕ꯭ꯂꯣꯛ꯫ ꯑꯩꯅ ꯅꯍꯥꯟ ꯊꯥꯒꯠꯇ꯭ꯔꯤꯕ ꯚꯤꯗꯤꯑꯣ ꯑꯃꯈꯛ ꯂꯩꯌꯦꯕꯀꯣ, ꯁꯤ ꯃꯇꯥꯡꯗ ꯑꯣꯏꯅ ꯇꯧꯔꯛꯀꯦ꯫ ꯑꯣ, ꯅꯍꯥꯟꯗꯤ ꯍꯥꯏꯐꯦꯠ ꯑꯦꯛꯁꯄ꯭ꯂꯦꯟ ꯇꯧꯈ꯭ꯔꯕꯅꯦ꯫ ꯁꯄꯣꯁ ꯁꯤꯁꯤꯅꯦꯕꯀꯣ꯫ ꯑꯗꯣ ꯃꯌꯥꯝ ꯈ꯭ꯋꯥꯏ ꯃꯔꯨ ꯆꯦꯛ ꯇꯧꯗꯣꯏꯁꯦ, ꯑꯩꯅ ꯁꯤꯀ꯭ꯋꯦꯟꯁ ꯁꯦꯝ ꯇꯥꯔꯒꯁꯨ ꯁꯤꯒꯤ ꯄꯣꯔꯁꯟ ꯆꯦꯛ ꯇꯧꯕ ꯑꯃ ꯗꯔꯀꯥꯔ ꯂꯩꯌꯦꯕꯀꯣ꯫ Switch the current view to list viewꯁꯦ ꯁꯤꯗ ꯅꯝꯕꯤꯔꯒꯅꯦ ꯁꯨꯃꯥꯏꯅ ꯆꯤꯡꯉꯣꯕꯀꯣ꯫ ꯑꯗꯣ ꯑꯩꯅ ꯀꯥꯞꯄꯛꯏ ꯄꯣꯠꯁꯤꯗꯤ ꯉꯁꯥꯏ ꯁꯦꯝꯕ ꯁꯤꯀ꯭ꯋꯦꯟꯁꯇꯗꯤ 25ꯅꯦꯕ ꯑꯩꯅ ꯁꯦꯝꯃꯤꯗꯣ, ꯑꯗꯨꯒ ꯑꯩꯅ ꯁꯤꯒꯤ ꯀꯥꯞꯄꯛꯏꯕ ꯐ꯭ꯔꯦꯝ ꯔꯦꯠꯁꯤꯅ ꯑꯃꯨꯛ 29ꯁꯦ, 29.97ꯅꯦꯕ꯫ ꯁꯤ 30 ꯍꯥꯏꯅ ꯄꯥꯔꯁꯨ ꯌꯥꯏ, ꯋꯥꯔꯤꯕꯨꯀꯣ, 2 3 ꯈꯛꯇꯒꯤ ꯋꯥꯅꯤ ꯐ꯭ꯔꯦꯝ ꯔꯦꯠ꯫ ꯑꯩ FPSC ꯍꯥꯏꯕꯗꯤ ꯐ꯭ꯔꯦꯝ ꯄꯔ ꯁꯦꯀꯦꯟ ꯍꯥꯏꯕꯅꯤ꯫ ꯑꯗꯣ ꯑꯩꯅ ꯁꯤꯗ 29.97 ꯑꯃ ꯂꯩꯔꯦ, ꯑꯗꯒꯤ 59.94 ꯑꯃ ꯂꯩꯔꯦꯀꯣ꯫ ꯁꯤ ꯑꯝꯇ ꯃꯥꯟꯗꯦꯕ꯫ ꯁꯤꯃꯥꯏꯅ ꯊꯥꯡꯅꯕ ꯃꯇꯝꯗ ꯈꯤꯇꯪ ꯆꯦꯟꯖꯤꯡ ꯑꯃ ꯂꯥꯛꯀꯅꯦꯕ, ꯍꯥꯏꯗꯤ ꯀꯩꯅꯣꯝ ꯊꯥꯔꯛꯀꯅꯦꯕꯀꯣ꯫ ꯑꯩ ꯑꯗꯨꯃꯥꯏꯅ ꯁꯨꯃꯥꯏꯅ ꯀ꯭ꯂꯤꯞ ꯃꯤꯁꯃꯦꯆ ꯋꯥꯔꯅꯤꯡ ꯍꯥꯏꯅ ꯁꯨꯃꯥꯏꯅ ꯊꯥꯔꯛꯀꯅꯦꯕꯀꯣ꯫ ꯁꯤꯁꯦ ꯁꯨꯃꯥꯏꯅ ꯑꯩꯅ ꯀꯩꯒꯨꯝꯕ ꯑꯩꯒꯤ ꯇꯧꯔꯤꯕ, ꯀꯩ ꯍꯥꯏꯇꯥꯔꯦ, ꯑꯩꯅ ꯇꯧꯖꯅꯤꯡꯕ ꯄꯣꯠ, ꯑꯩ ꯉꯁꯥꯏ ꯁꯤꯀ꯭ꯋꯦꯟꯁ ꯑꯃ ꯁꯦꯝꯈꯤꯕꯗꯣ ꯑꯗꯨꯗ ꯊꯝꯒꯦ ꯍꯥꯏꯇꯥꯔꯒꯅ ꯁꯤ ꯅꯝꯕꯤꯔꯅꯦꯕ꯫ ꯑꯗꯨꯝ ꯂꯩꯔꯅꯦꯕꯀꯣ꯫ ꯑꯗꯨ ꯀꯩꯒꯨꯝꯕ ꯕꯠ ꯆꯦꯟꯖ ꯇꯧꯒꯦ ꯍꯥꯏꯔꯒꯅ, ꯋꯥꯔꯤꯕꯣꯕꯀꯣ, ꯆꯦꯟꯖ ꯇꯧꯒꯦ ꯍꯥꯏꯔꯒꯅ ꯑꯃꯨꯛ ꯊꯥꯡꯖꯜꯂꯁꯦꯕ꯫ ꯇꯣ, ꯁꯨꯃꯥꯏꯅ ꯆꯦꯟꯖ ꯇꯧꯈ꯭ꯔꯅꯦꯕ꯫ ꯁꯨꯃꯥꯏꯅ ꯆꯦꯟꯖ ꯇꯧꯈ꯭ꯔꯅꯦꯕꯀꯣ꯫ ꯇꯣ, ꯁꯤꯒꯤ, ꯇꯣ, ꯁꯤꯗ ꯂꯣꯒꯣ ꯑꯃ ꯆꯣꯡꯊꯣꯔꯛꯏꯁꯦ, ꯁꯤꯒꯤ ꯄꯣꯠꯁꯤ ꯂꯦꯡꯗꯅ ꯃꯥꯏ ꯁꯤꯀ꯭ꯋꯦꯟꯁꯇꯨ ꯂꯩꯈ꯭ꯔꯦ ꯍꯥꯏꯅꯦꯕꯀꯣ꯫ ꯑꯗꯩ ꯕꯥꯏ ꯆꯥꯟꯁ ꯑꯩꯈꯣꯏꯅ ꯁꯤꯁꯦ ꯀꯩꯒꯨꯝꯕ ꯑꯩꯅ ꯑꯃꯨꯛ ꯑꯩꯒꯤ ꯉꯁꯥꯏ ꯀꯥꯞꯈꯤꯕ ꯁꯤꯒꯤ, ꯁꯤ 1947 ꯁꯤꯀ꯭ꯋꯦꯟꯁꯅꯦ ꯁꯤꯁꯤꯅꯦ꯫ ꯁꯤꯒꯤ ꯄꯣꯠꯁꯦ ꯂꯩꯈ꯭ꯔꯕꯅꯦꯕ꯫ ꯑꯗꯣ ꯌꯦꯡꯉꯁꯤ ꯁꯦꯠꯇꯤꯡꯁꯦ ꯂꯩꯕ꯭ꯔꯥ ꯍꯥꯏꯅ꯫ ꯇꯣ, ꯁꯤꯗ 25 ꯂꯩꯔꯦꯅ꯫ ꯑꯗꯣ ꯁꯤꯁꯦ ꯆꯦꯟꯖ ꯇꯧꯕ ꯌꯥꯏ ꯑꯗꯨꯝ, ꯑꯩꯈꯣꯏꯒꯤ ꯁꯤꯅꯦꯃꯥꯇꯤꯛ ꯁ꯭ꯀꯣꯞꯀꯨꯝꯕ ꯍꯥꯞꯄ, ꯑꯗꯒꯤ ꯂꯦꯇꯔ ꯕꯣꯛꯁꯀꯨꯝꯕꯁꯨ ꯀꯧꯏ ꯁꯤꯅꯦꯃꯥꯇꯤꯛ ꯁ꯭ꯀꯣꯞ꯫ ꯑꯗꯨꯒꯤ ꯃꯇꯥꯡꯗ ꯑꯩ ꯀꯣꯟꯅ ꯂꯥꯛꯑꯒꯦ꯫ ꯇꯣ, ꯁꯤꯗ ꯃꯥꯏ ꯉꯁꯥꯏ ꯁꯤꯀ꯭ꯋꯦꯟꯁ ꯂꯩꯔꯝꯃꯦ, DSLR ꯂꯩꯔꯝꯃꯦꯀꯣ, ꯑꯗꯒꯤ 25 ꯂꯩꯔꯝꯃꯦꯀꯣ ꯑꯩꯅ ꯁꯦꯝꯈꯤꯕꯗꯣ꯫ 25ꯇꯣ ꯉꯁꯥꯏ ꯑꯩꯅ ꯀꯥꯞꯄꯗꯣ ꯀꯌꯥꯅꯣ? 9, ꯑꯣ, ꯆꯠꯂꯦ꯫ ꯁꯤ ꯁꯦꯠꯇꯤꯡ ꯑꯣꯟꯊꯣꯛꯀꯦꯁꯨ ꯑꯗꯨꯝ ꯌꯥꯔꯦ꯫ ꯁꯤꯒꯤ, ꯇꯣ, ꯁꯤ 94 ꯁꯨꯃꯥꯏꯅ ꯑꯣꯟꯊꯣꯛꯀꯦꯁꯨ ꯌꯥꯔꯦ꯫ ꯁꯤ ꯚꯤꯗꯤꯑꯣꯁꯦ ꯍꯥꯄꯛꯇ꯭ꯔꯤꯕꯅꯦ, ꯑꯩ ꯁꯤ ꯇ꯭ꯌꯨꯇꯣꯔꯤꯌꯦꯜ ꯇꯧꯕꯁꯤꯗ ꯍꯥꯞꯇꯕꯅꯦ꯫ ꯁꯨꯃꯥꯏꯅ ꯂꯩ꯫ ꯑꯗꯨꯒ ꯀꯩꯅꯣꯃꯨꯛ, ꯍꯧꯖꯤꯛꯀꯤ ꯑꯃꯨꯛ ꯇꯥꯏꯝꯂꯥꯏꯟꯒꯤ ꯑꯃꯨꯛ ꯂꯥꯛꯆꯔꯒꯦꯕꯀꯣ꯫ ꯄꯣꯠ ꯑꯃꯨꯛ ꯈꯔ ꯂꯩꯔꯤꯕ, ꯑꯩ ꯀꯩ ꯍꯥꯏꯇꯥꯔꯦ, ꯁꯨꯃꯥꯏꯅ ꯇꯧ, ꯁꯤꯒꯤ ꯑꯣꯄꯟ ꯏꯟ ꯁꯣꯔꯁ ꯃꯣꯅꯤꯇꯔꯁꯦ, ꯁꯤꯗꯒꯤ ꯑꯩꯅ ꯄꯥꯝꯃꯤꯕ ꯀ꯭ꯂꯤꯞꯁꯦ ꯃꯇꯦꯛꯁꯦ ꯍꯥꯏꯇꯥꯔꯦꯀꯣ꯫ ꯇꯣ, ꯁꯤꯁꯦ, ꯁꯤ ꯂꯣꯏꯅ ꯗꯣꯛ ꯊꯪꯅꯅ ꯁꯨꯃꯥꯏꯅ ꯀꯥꯟꯗꯦꯕ ꯑꯃꯨꯛꯀꯣ꯫ ꯑꯗꯨꯗꯨꯒ ꯁꯤꯁꯦ ꯀꯛꯊꯠꯄꯤꯔꯅꯦꯕ꯫ ꯑꯗꯣ ꯑꯩꯅ ꯄꯥꯝꯃꯤꯕ ꯀ꯭ꯂꯤꯞ ꯍꯥꯏꯇꯥꯔꯦ, ꯐꯤꯂꯝꯒꯨꯝꯕꯗ ꯌꯥꯝ ꯁꯤꯖꯤꯟꯅꯕ ꯄꯣꯠꯅꯤ ꯁꯤ, ꯐꯤꯂꯝꯒꯨꯝꯕ ꯑꯦꯜꯕꯝꯒꯨꯝꯕꯗꯀꯣ꯫ ꯑꯗꯩ ꯏꯚꯟ ꯕ꯭ꯂꯣꯛ ꯇꯧꯁꯤꯅꯦ ꯑꯩꯒꯤ ꯄꯥꯝꯗꯕ ꯐꯨꯇꯦꯖ ꯃꯇꯥꯡ ꯍꯥꯏꯇꯥꯔꯦ, ꯂꯣꯏ ꯍꯥꯞꯅꯤꯡꯗ꯭ꯔꯦ, ꯁꯤ ꯃꯇꯦꯡ ꯈꯛ ꯂꯥꯛꯀꯦ ꯍꯥꯏꯅ ꯃꯥꯔꯛ ꯇꯧꯔꯒ ꯁꯤꯒꯤ ꯃꯥꯔꯛ ꯇꯧꯔꯤ ꯄꯣꯠꯁꯦ, ꯁꯤꯒꯤ ꯃꯇꯥꯡꯁꯤ ꯁꯣꯔꯠꯀꯠꯀꯤ ꯃꯇꯥꯡ ꯂꯥꯛꯆꯒꯦ, ꯑꯗꯨꯅ ꯀꯣꯟꯅ ꯑꯃꯨꯛ ꯀ꯭ꯂꯥꯁ ꯈꯔꯗ ꯌꯥꯎꯔꯛꯀꯅꯤꯀꯣ꯫ ꯁꯨꯃꯥꯏꯅ ꯊꯥꯡꯅ ꯇꯠꯇꯣ ꯁꯤꯁꯦ, ꯁꯤ ꯃꯈꯥꯁꯦ ꯑꯣꯗꯤꯑꯣꯒꯤ ꯁꯦꯛꯁꯟꯅꯦꯕ꯫ ꯁꯤꯅ ꯑꯃꯨꯛ, ꯁꯤꯅ ꯑꯣꯗꯤꯑꯣ ꯁꯦꯛꯁꯟꯅꯤ, ꯁꯤꯅ ꯚꯤꯗꯤꯑꯣꯒꯤ ꯁꯦꯛꯁꯟꯅꯦꯕ꯫ ꯁꯤꯗ V2, V1, V2, V3ꯅ ꯂꯩꯁꯦ, ꯁꯤꯁꯦ ꯚꯤꯗꯤꯑꯣ 1, ꯚꯤꯗꯤꯑꯣ 2, ꯚꯤꯗꯤꯑꯣ 3 ꯍꯥꯏꯅꯦꯕꯀꯣ꯫ ꯑꯗꯨꯒ A1, A2, A3 ꯂꯩꯁꯤꯅ, ꯁꯤꯅ ꯑꯣꯗꯤꯑꯣ 1, ꯑꯣꯗꯤꯑꯣ 2, 3 ꯍꯥꯏꯅꯦꯕꯀꯣ꯫ ꯑꯗꯨꯕꯨ ꯕꯥꯏ ꯆꯥꯟꯁ ꯑꯩꯈꯣꯏ ꯁꯤꯒꯤ ꯑꯃꯨꯛ ꯀꯩꯅꯣ ꯂꯥꯛꯀꯦ, ꯁꯣꯔꯁ ꯋꯤꯟꯗꯣꯒꯤꯗ ꯂꯥꯛꯀꯦꯕꯀꯣ꯫ ꯁꯨꯃꯥꯏꯅ ꯗꯣꯛ ꯊꯥꯡꯅ ꯇꯧ, ꯁꯤꯗ ꯑꯅꯤ ꯌꯥꯎꯔꯤꯁꯦ, ꯁꯤꯁꯦ ꯁꯥꯎꯟ ꯌꯥꯎꯔꯦ ꯍꯥꯏꯅꯦꯕ꯫ ꯒ꯭ꯌꯥꯟ ꯇꯥꯕꯤꯔꯦꯀꯣ? ꯁꯤ ꯁꯥꯎꯟ ꯌꯥꯎꯔꯦ ꯍꯥꯏꯅꯤ꯫ ꯑꯗꯨꯒ ꯀꯩꯒꯨꯝꯕ ꯁꯤꯒꯤ ꯄꯣꯠꯁꯦ ꯑꯩꯅ ꯊꯥꯡꯖꯟꯕ ꯃꯇꯝꯗ ꯁꯨꯃꯥꯏꯅ ꯑꯃ ꯀꯩꯅꯣ ꯑꯃꯈꯛ ꯂꯩꯌꯦꯕꯀꯣ꯫ ꯁꯤꯒꯤ ꯁꯤꯗ ꯂꯩꯕ U ꯃꯥꯟꯕ ꯑꯃ ꯂꯩꯕ꯭ꯔꯥ? ꯁꯤꯒꯤ ꯁ꯭ꯅꯦꯞ ꯏꯟ ꯇꯥꯏꯝꯂꯥꯏꯟꯁꯦ, ꯁꯤꯁꯦ ꯕꯥꯏ ꯆꯥꯟꯁ ꯁꯨꯃꯥꯏꯅ ꯂꯧꯊꯣꯛꯀꯦꯕꯀꯣ꯫ ꯅꯞꯁꯟꯅꯧ ꯁꯨꯡꯌꯥ ꯌꯥꯔꯣꯏꯕ ꯁꯤꯁꯦ꯫ ꯅꯞꯁꯟꯅꯧ ꯌꯥꯔꯣꯏꯕ ꯁꯨꯃꯥꯏꯅ ꯊꯝꯕ ꯃꯇꯝꯗꯣ꯫ ꯈꯜꯂꯤꯁꯦ꯫ ꯁꯤ ꯅꯝ ꯇꯥꯔꯒꯗꯤ ꯁꯨꯃꯥꯏꯅ ꯅꯞꯁꯟꯅꯔꯤꯅꯦꯕ꯫ ꯆꯥꯎꯍꯜꯂꯛꯀꯦ ꯑꯩ ꯈꯤꯇꯪ, ꯑꯩꯁꯦ ꯈꯤꯇꯪ ꯅꯨꯡꯉꯥꯏꯇꯕꯅꯤꯀꯣ꯫ ꯑꯗꯣ ꯃꯌꯥꯝ, ꯑꯩ ꯅꯨꯡꯉꯥꯏꯕ ꯃꯑꯣꯡ ꯁꯦꯝꯃꯛꯀꯦ꯫ ꯑꯩꯒꯤ ꯂꯦꯇꯦꯁ ꯋꯥꯔꯛꯁꯦ ꯑꯣꯟꯊꯣꯔꯛꯀꯦ꯫ ꯑꯗꯣ ꯁꯨꯃꯥꯏꯅ ꯁꯤꯁꯦ ꯍꯥꯏꯗꯤ ꯇꯥꯏꯅꯐꯝꯁꯦ ꯇꯥꯏꯅꯧ ꯌꯥꯔꯣꯏꯕ ꯍꯧꯖꯤꯛꯀꯤ ꯀꯩꯅꯣꯁꯦ ꯅꯝꯗ꯭ꯔꯒꯗꯤ꯫ ꯅꯝꯃꯒꯗꯤ ꯇꯥꯏꯅꯗꯣꯏꯅꯦꯕꯀꯣ, ꯅꯝꯗ꯭ꯔꯒꯗꯤ ꯇꯥꯏꯅꯔꯣꯏꯗꯣꯏꯅꯦꯕ꯫ ꯑꯗꯨꯗꯨꯅ ꯁꯤ ꯅꯝꯕ ꯑꯗꯨ ꯃꯌꯥꯝ ꯊꯣꯏꯗꯣꯛꯅ ꯀꯩꯁꯨ ꯀꯩꯅꯣ ꯂꯩꯇꯦ꯫ ꯁꯤꯅꯤ ꯉꯁꯤꯒꯤ ꯇꯥꯏꯝꯂꯥꯏꯟ ꯑꯃꯗꯤ ꯁꯤꯀ꯭ꯋꯦꯟꯁꯀꯤ ꯋꯥꯔꯤꯁꯦꯀꯣ꯫ ꯁꯨꯃꯥꯏꯅ ꯂꯩꯗꯣꯏꯅꯤ꯫ ꯑꯗꯣ ꯃꯌꯥꯝ, ꯉꯁꯤ ꯚꯤꯗꯤꯑꯣꯁꯦ ꯁ꯭ꯋꯥꯏꯗ ꯂꯣꯏꯔꯕꯅꯤꯀꯣ, ꯇꯁꯦꯡꯅ ꯍꯥꯏꯔꯕꯗ꯫ ꯑꯗꯨꯒ ꯃꯌꯥꯝꯗ ꯈꯤꯇꯪ ꯋꯥ ꯑꯃꯅꯤꯗꯪ ꯍꯥꯏꯖꯍꯧꯒꯦ꯫ ꯉꯁꯤ ꯚꯤꯗꯤꯑꯣꯁꯦ ꯌꯦꯡꯕꯤꯔꯤꯕ ꯏꯆꯤꯟ ꯏꯅꯥꯎꯁꯤꯡꯅ ꯈꯤꯇꯪ ꯀꯥꯟꯅꯕ, ꯍꯥꯏꯗꯤ ꯈꯤꯇꯪ ꯑꯩꯅ ꯇꯥꯛꯆꯔꯤꯕꯁꯤꯗ ꯈꯤꯇꯪ, ꯍꯥꯏꯗꯤ ꯈꯪꯕ ꯈꯣꯠꯄ ꯌꯥꯎꯕꯤ ꯇꯥꯔꯒꯗꯤ ꯑꯗꯨꯝ ꯀꯃꯦꯟꯗ ꯐꯖꯕ ꯋꯥꯍꯩꯅ ꯍꯥꯏꯕꯤꯔꯝꯃꯣ꯫ ꯑꯗꯨꯒ ꯑꯩꯒꯤ ꯆꯦꯅꯦꯜꯁꯤꯗ ꯑꯅꯧꯕ ꯂꯥꯛꯄ ꯃꯤ ꯑꯣꯏꯕꯤ ꯇꯥꯔꯒꯅ ꯁꯕꯁꯀ꯭ꯔꯥꯏꯕ ꯇꯧꯁꯟꯕꯤꯔꯣ, ꯑꯗꯨ ꯅꯥꯀꯟꯒꯤ ꯅꯣꯇꯤꯐꯤꯀꯦꯁꯟꯗꯣ ꯑꯣꯜ ꯊꯝꯕꯤꯔꯣ꯫ ꯑꯗꯨ ꯑꯣꯏꯇꯥꯔꯗꯤ ꯑꯩꯅ ꯚꯤꯗꯤꯑꯣ ꯊꯥꯛꯄ ꯃꯇꯝꯗ ꯑꯗꯨꯝ ꯅꯣꯇꯤꯐꯤꯀꯦꯁꯟ ꯂꯥꯛꯑꯅꯤ꯫ ꯑꯗꯣ ꯃꯌꯥꯝ, ꯉꯁꯤꯗꯤ ꯁ꯭ꯋꯥꯏꯗ ꯂꯣꯏꯁꯤꯟꯖꯔꯒꯦ꯫ ꯑꯗꯣ ꯃꯌꯥꯝ, ꯄꯨꯡꯁꯨ ꯉꯁꯤ ꯑꯩ ꯚꯤꯗꯤꯑꯣ ꯅꯝꯃꯤꯁꯦ, ꯍꯥꯏꯗꯤ ꯅꯣꯡꯁꯦ ꯍꯧꯖꯤꯛ ꯑꯃꯨꯛ ꯇꯧꯔꯤꯁꯦ, ꯍꯥꯏꯗꯤ ꯑꯩꯒꯤꯁꯦ ꯀꯩꯅꯣ ꯇꯧꯗꯦꯕꯀꯣ, ꯍꯥꯏꯗꯤ ꯁꯥꯎꯟ ꯄ꯭ꯔꯨꯐ ꯍꯥꯞꯇꯦꯕ꯫ ꯑꯩ ꯍꯧꯖꯤꯛ ꯁ꯭ꯇꯨꯗꯤꯑꯣ ꯐꯥꯎ ꯂꯣꯏꯁꯤꯟꯗ꯭ꯔꯤꯕꯀꯣ꯫ ꯑꯗꯨꯗꯨꯅ ꯑꯩ ꯅꯝꯃꯤꯁꯤ ꯄꯨꯡ ꯀꯌꯥꯅꯣ? 5ꯒ, ꯇꯨ, ꯑꯩ ꯄꯤꯇꯔ ꯌꯥꯝ ꯉꯥꯎꯋꯦꯀꯣ, ꯑꯗꯨꯒꯤ ꯄꯤꯇꯔꯒꯤꯁꯦ ꯊꯝꯃꯤ ꯇꯨ꯫ ꯑꯣꯟꯊꯣꯛꯅꯔꯕꯁꯤꯗꯤ꯫ ꯍꯥꯏꯗꯤ 5:39ꯗꯅꯦ ꯑꯩ ꯚꯤꯗꯤꯑꯣ ꯅꯝꯃꯤꯁꯦ ꯑꯌꯨꯛꯀꯤ꯫ ꯑꯗꯣ ꯃꯌꯥꯝ, ꯑꯩꯅ ꯁꯤ ꯄꯣꯁ ꯇꯧꯕ ꯀꯥꯟꯗꯗꯤ ꯃꯌꯥꯝꯗ ꯄꯨꯡ 9 ꯇꯥꯔꯒꯅꯤ ꯀꯣ꯫ ꯑꯗꯨꯅꯤ ꯃꯌꯥꯝ, ꯑꯩꯁꯨ ꯇꯁꯦꯡꯅ ꯃꯌꯥꯝ ꯁꯨꯃꯥꯏꯅ ꯁꯞꯄꯣꯔꯠ ꯇꯧꯕꯤꯔꯛꯄꯗꯒꯤ ꯑꯩꯁꯨ ꯇꯁꯦꯡꯅ ꯍꯣꯠꯅꯅꯤꯡꯕ, ꯃꯌꯥꯝꯗ ꯁꯨꯝ ꯑꯩ ꯈꯪꯖꯕ ꯁꯨꯝ ꯁꯤꯌꯔ ꯇꯧꯅꯤꯡꯉꯛꯄ ꯑꯃ ꯂꯩ꯫ ꯑꯗꯣ ꯑꯩꯒꯤ ꯆꯦꯅꯦꯜ ꯑꯃꯗꯨꯗ ꯑꯩ ꯍꯣꯔꯦꯟ ꯅꯨꯡꯗꯥꯡ ꯄꯨꯡ 9ꯗ ꯑꯩ ꯀꯩꯅꯣ, ꯇ꯭ꯌꯨꯇꯣꯔꯤꯌꯦꯜ ꯑꯃꯈꯛ ꯍꯥꯄꯛꯀꯦ꯫ ꯃꯌꯥꯝ ꯀꯣꯚꯤꯗꯀꯤ ꯁꯨꯝ, ꯍꯥꯏꯗꯤ ꯂꯣꯛꯗꯥꯎꯟ ꯂꯩꯔꯕꯅꯤꯅ ꯃꯤ ꯕꯣꯔꯤꯡ ꯆꯨꯔꯒ ꯁꯨꯝ ꯂꯩꯔꯦ꯫ ꯑꯗꯨꯗꯨꯅ ꯃꯌꯥꯝꯗ ꯀꯥꯟꯅꯕ ꯊꯕꯛ ꯑꯃꯈꯛ ꯑꯩ ꯃꯌꯥꯝꯗ ꯁꯨꯝ ꯁꯤꯌꯔ ꯇꯧꯖꯒꯦ꯫ ꯑꯗꯣ ꯃꯌꯥꯝꯗ ꯁꯨꯝ, ꯍꯥꯏꯗꯤ ꯕꯣꯔꯤꯡ ꯆꯨꯕꯗꯣ ꯃꯇꯝ ꯂꯦꯟꯕ ꯋꯥꯗꯅꯕ ꯊꯕꯛꯅꯤ꯫ ꯑꯗꯣ ꯃꯌꯥꯝ, ꯃꯇꯥꯡꯁꯤꯗ ꯚꯤꯗꯤꯑꯣ ꯂꯣꯏꯁꯤꯟꯖꯔꯒꯦ꯫ ꯍꯣꯔꯦꯟ ꯑꯩ ꯑꯃ ꯆꯦꯅꯦꯜꯗꯨꯗ ꯄꯨꯡ 10ꯗ ꯑꯃꯨꯛ ꯊꯦꯡꯅꯔꯁꯤ ꯚꯤꯗꯤꯑꯣꯗ꯫ ꯕꯥꯏ ꯕꯥꯏ꯫